ꯅꯨꯡꯁꯤꯔꯕ ꯏꯔꯩꯆꯥꯁꯤꯡ, ꯑꯩ ꯉꯁꯤꯗꯤ ꯁꯥꯒꯣ ꯄꯥꯝ, ꯃꯌꯥꯝꯅ ꯑꯩꯈꯣꯏꯒꯤ ꯂꯣꯀꯦꯜꯂꯤ ꯍꯥꯏꯔꯒꯅ ꯌꯦꯟꯗꯪ ꯃꯥꯟꯕꯤ ꯍꯥꯏꯒꯗ꯭ꯔꯥ, ꯌꯦꯟꯗꯪ ꯃꯥꯟꯕꯤ ꯅꯠꯇꯦ ꯃꯁꯤ, ꯁꯤꯒꯤ ꯆꯥꯔ ꯁꯦꯝꯕꯒꯤ ꯍꯥꯏꯇꯥꯔꯦ꯫ ꯃꯁꯤ ꯆꯥꯔꯁꯦ ꯑꯩꯈꯣꯏꯅ ꯃꯈꯜ ꯑꯅꯤ ꯊꯣꯛꯅ ꯁꯦꯝꯕ ꯌꯥꯏ꯫ ꯑꯃꯅ ꯃꯥꯒꯤ ꯃꯔꯨꯗꯒꯤ, ꯑꯃꯅ ꯃꯥꯒꯤ ꯃꯃꯤꯠꯇꯒꯤ꯫ ꯑꯗꯣ ꯁꯤ ꯑꯩꯁꯤꯡꯁꯦ ꯁꯦꯝꯖꯕꯒꯤꯅꯤ꯫ ꯁꯤ ꯁꯦꯝꯕꯒꯤ ꯄ꯭ꯔꯣꯁꯦꯁꯇꯣ, ꯑꯗꯒꯤ ꯊꯥꯗꯣꯛꯄ ꯁꯤꯁꯤꯡꯁꯦ ꯑꯩꯒꯤ ꯃꯃꯤꯠꯇꯒꯤ ꯁꯦꯝꯕ ꯉꯥꯛꯇꯅꯤ꯫ ꯑꯗꯨꯒ ꯁꯤꯁꯦ ꯃꯥꯒꯤ ꯃꯃꯤꯠꯇꯒꯤ ꯁꯦꯝꯕ, ꯁꯤꯅ ꯃꯔꯨꯗꯒꯤ ꯁꯦꯝꯖꯕ ꯑꯗꯨꯁꯤꯡ ꯑꯗꯣ, ꯑꯗꯒꯤ ꯑꯗꯨꯁꯤꯡꯗꯨ ꯃꯌꯥꯝ ꯌꯦꯡꯃꯤꯟꯅꯁꯤ꯫ ꯑꯩꯒꯤ ꯉꯁꯥꯏꯒꯤ ꯁꯥꯒꯣ ꯄꯥꯝꯁꯤꯡꯗꯣ ꯑꯩꯈꯣꯏꯒꯤ ꯊꯥꯕꯒꯤ ꯍꯥꯏꯇꯥꯔꯦ꯫ ꯑꯗꯣ ꯑꯩ ꯃꯔꯨꯗꯒꯤ ꯊꯥꯈꯤꯕꯗꯨꯅ ꯁꯤꯁꯦ ꯊꯥꯕꯗꯣ ꯃꯥꯒꯤ ꯃꯔꯥ ꯀꯩꯀꯥꯁꯨ ꯐꯖꯅ ꯌꯥꯝ ꯆꯣꯡꯊꯣꯔꯛꯑꯦ꯫ ꯁꯤ ꯑꯩ ꯃꯌꯥꯝꯗ ꯌꯦꯡꯍꯟꯖꯔꯛꯀꯦ꯫ ꯌꯥꯅꯤ꯫ ꯑꯩꯒꯤ ꯄꯣꯂꯤꯊꯤꯟꯁꯤꯁꯨ ꯑꯩꯅ ꯁꯦꯞ ꯇꯧꯅꯤꯡꯕ, ꯍꯥꯏꯗꯤ ꯑꯩ ꯁꯤꯁꯦ ꯌꯥꯝꯅ ꯂꯩꯔꯕꯅꯤꯅ ꯃꯈꯜ ꯃꯈꯜ ꯇꯧꯕ ꯑꯗꯨꯅꯤ꯫ ꯑꯗꯨꯅ ꯑꯩꯅ ꯃꯌꯥꯝꯗ ꯌꯦꯡꯍꯟꯅꯤꯡꯕ ꯃꯔꯨꯗꯒꯤ ꯀꯃꯥꯏꯅ ꯇꯧꯒꯦ꯫ ꯇꯣ, ꯁꯤ ꯃꯥꯒꯤ ꯃꯔꯨꯅꯤ ꯁꯤꯁꯦ꯫ ꯃꯥꯒꯤ ꯃꯔꯨꯁꯦ ꯑꯩꯈꯣꯏꯒꯤ ꯊꯝꯃꯒ ꯍꯥꯏꯇꯥꯔꯦ, ꯁꯤꯒꯤ ꯆꯦꯈꯥꯎꯁꯤꯗ ꯑꯩꯅ ꯐꯖꯅ ꯊꯝꯕꯅꯤ꯫ ꯑꯗꯨꯒ ꯃꯊꯛꯇ ꯋꯥꯏꯒꯨꯝꯕ ꯈꯔꯅ ꯑꯣꯝꯕ ꯍꯥꯏꯇꯥꯔꯦ, ꯑꯗꯨꯃꯥꯏꯅ ꯇꯧꯔꯒ ꯄꯣꯛꯈꯥꯏꯔꯒ ꯑꯗꯨꯃꯥꯏꯅ ꯇꯧꯕꯅꯤ꯫ ꯁꯤꯒꯤ ꯃꯥꯒꯤ ꯃꯔꯨꯗꯨꯅꯤ ꯁꯤꯁꯦ꯫ ꯁꯨꯃꯥꯏꯅ ꯇꯧꯔꯒ ꯑꯩꯈꯣꯏꯅ ꯃꯔꯨꯗꯒꯤ ꯁꯨꯃꯥꯏꯅ ꯇꯧꯔꯒ ꯊꯥꯕ, ꯁꯤ ꯀ꯭ꯋꯥ ꯃꯔꯨꯒꯤ ꯇꯥꯏꯞꯇ ꯉꯥꯡꯂꯤ ꯉꯥꯡꯂꯤ ꯇꯧꯕꯅꯤ꯫ ꯃꯥꯒꯤ ꯃꯦꯆꯨꯔ ꯑꯣꯏꯕ ꯃꯔꯨ ꯍꯥꯏꯇꯥꯔꯦ꯫ ꯁꯤꯅ ꯃꯥꯒꯤ ꯃꯀꯨꯅꯤ꯫ ꯁꯤꯒꯤ ꯃꯀꯨꯁꯦ ꯉꯥꯡꯁꯛ ꯉꯥꯡꯕꯗꯤ ꯀꯩ ꯍꯥꯏꯇꯥꯔꯦ, ꯔꯦꯗ, ꯄꯨꯔꯥ ꯔꯦꯗꯇꯨꯁꯨ ꯅꯠꯇꯦ, ꯀꯩ ꯍꯥꯏꯇꯥꯔꯦ, ꯌꯦꯜꯂꯣ ꯈꯔ ꯈꯔ ꯆꯪꯉꯒ ꯀꯩ ꯍꯥꯏꯇꯥꯔꯦ, ꯀ꯭ꯋꯥ ꯃꯀꯨ ꯑꯗꯨꯃꯥꯏꯅ ꯇꯧꯕꯅꯤ꯫ ꯑꯩꯈꯣꯏꯒꯤ ꯑꯗꯨꯒꯤ ꯀꯩ ꯍꯥꯏꯇꯥꯔꯦ, ꯑꯗꯨꯃꯥꯏꯅ ꯇꯧꯔꯒ ꯀꯣꯡꯀ꯭ꯋꯥꯒꯤ, ꯀ꯭ꯋꯥꯒꯤꯗꯣ ꯑꯗꯨꯃꯥꯏꯅ ꯇꯧꯔꯒ ꯂꯥꯛꯄꯅꯤ꯫ ꯁꯤ ꯃꯥꯒꯤ ꯁꯥꯏꯖꯁꯤꯁꯨ, ꯁꯤꯒꯤ ꯁꯥꯏꯖꯁꯦ ꯑꯣꯏꯇꯥꯔꯒꯗꯤ ꯃꯥꯒꯤ ꯃꯦꯆ꯭ꯌꯣꯔ ꯑꯣꯏꯕ ꯀꯩꯅꯣꯅꯤ, ꯅꯠꯇꯕ ꯑꯄꯤꯛꯄꯗꯗꯤ ꯍꯧꯔꯣꯏ꯫ ꯑꯗꯨ ꯁꯤꯒꯤ ꯁꯥꯏꯖꯁꯤ ꯇꯧꯔꯒ ꯊꯥꯕꯤꯕ ꯍꯥꯏꯇꯥꯔꯦ꯫ ꯑꯗꯨꯅ ꯁꯨꯃꯥꯏꯅ ꯇꯧꯔꯒ ꯁꯤꯃ ꯂꯩꯔꯦ꯫ ꯁꯨꯃꯥꯏꯅ ꯇꯧꯔꯒ ꯁꯤꯁꯤꯅ ꯃꯥꯒꯤ ꯃꯃꯤꯠꯇꯒꯤ ꯊꯥꯕ ꯍꯥꯏꯇꯥꯔꯦ꯫ ꯃꯥꯒꯤ ꯃꯃꯤꯠꯇꯒꯤ ꯊꯥꯕꯁꯦ ꯑꯩꯈꯣꯏꯅ ꯁꯤꯒꯤ ꯃꯃꯤꯠꯁꯦ, ꯑꯩꯈꯣꯏꯒꯤ ꯃꯁꯥꯁꯦ, ꯁꯤꯁꯤꯁꯨ ꯁꯨꯝ ꯊꯥꯔꯀꯥꯟꯗ ꯁꯤꯁꯦ, ꯁꯤꯒꯤ ꯃꯃꯤꯠꯁꯦ ꯁꯨꯝ ꯋꯥꯡꯈꯠꯂꯛꯀꯅꯤ, ꯁꯨꯃꯥꯏꯅ ꯁꯨꯃꯥꯏꯅ ꯇꯧꯔꯒ꯫ ꯋꯥꯡꯈꯠꯂꯛꯄ ꯀꯥꯟꯗ ꯁꯤꯁꯦ ꯁꯨꯝ ꯏꯟꯈꯠꯂ ꯏꯟꯈꯠꯂꯒ ꯃꯅꯥꯁꯤꯡ ꯇꯧꯔꯀꯥꯟꯗ, ꯏꯟꯈꯠꯂꯀꯥꯟꯗ ꯁꯤꯒꯨꯝꯕ ꯃꯃꯤꯠꯁꯦ, ꯃꯥꯒꯤ ꯃꯁꯥꯒꯤ ꯋꯥꯡꯈꯠꯂꯛꯄꯒꯤ ꯃꯈꯣꯛ ꯍꯥꯏꯒꯗ꯭ꯔꯥ, ꯑꯗꯩꯗꯨꯗ ꯑꯗꯨꯝ ꯅꯞꯄꯒ ꯅꯞꯄꯒ ꯆꯣꯡꯊꯣꯔꯛꯄꯅꯤ ꯁꯤꯁꯦ꯫ ꯑꯗꯨꯒꯤ ꯅꯞꯄꯒ ꯆꯣꯡꯊꯣꯔꯛꯏꯕ ꯄꯣꯠꯁꯦ ꯑꯩꯈꯣꯏꯅ ꯐꯛꯇꯣꯛꯄꯤꯔꯒ ꯍꯥꯏꯇꯥꯔꯦ꯫ ꯑꯗ ꯁꯤꯒꯤ ꯃꯃꯤꯠꯁꯦ ꯑꯩꯈꯣꯏꯒꯤ ꯁꯤꯒꯨꯝꯕ ꯐꯛꯄ ꯀꯥꯟꯗ ꯁꯤ ꯃꯇꯣꯟꯁꯦ ꯒꯪ ꯌꯥꯎꯕꯅꯤꯀꯣ꯫ ꯑꯗꯨꯅ ꯈꯔ ꯌꯦꯡꯉꯒ ꯐꯛꯄꯤꯌꯣ, ꯅꯠꯇ꯭ꯔꯗꯤ ꯊꯤꯜꯂꯀꯥꯟꯗ, ꯑꯩꯁꯨ ꯁꯤ ꯇꯧꯀꯥꯟꯗ ꯌꯥꯝ ꯊꯤꯟꯈꯤ꯫ ꯇꯞꯅ ꯌꯦꯡꯉꯒ ꯐꯛꯄꯤꯌꯣ꯫ ꯑꯗꯨꯅ ꯁꯤꯁꯦ ꯐꯛꯇꯣꯛꯑꯒ ꯁꯤꯒꯤꯁꯤꯡꯁꯤꯅ ꯑꯩꯈꯣꯏꯒꯤ ꯀꯩ ꯍꯥꯏꯇꯥꯔꯦ, ꯐꯛꯇꯣꯛꯑꯒ ꯁꯤꯁꯤꯡꯁꯦ ꯇꯧꯔꯒ ꯃꯁꯤ ꯊꯥꯕꯒꯤ ꯃꯑꯣꯡꯁꯤꯅ ꯑꯩꯅ ꯁꯛꯁꯦꯁ ꯑꯣꯏꯔꯀꯥꯟꯗ ꯃꯌꯥꯝꯗ ꯌꯦꯡꯍꯟꯅꯤꯡꯕꯒꯤ ꯑꯩ ꯍꯦꯛ ꯊꯥꯕꯒꯕꯨꯗꯤ ꯅꯝꯍꯧꯗ꯭ꯔꯦ꯫ ꯑꯗꯨꯕꯨ ꯁꯤ ꯊꯥꯕꯒꯤ ꯃꯑꯣꯡꯁꯦ, ꯃꯁꯤꯒꯤ ꯃꯃꯤꯠꯁꯦ ꯁꯤꯗꯩꯅ ꯁꯤꯕꯨꯛ ꯍꯥꯏꯇꯥꯔꯦ, ꯑꯗꯨꯗ ꯂꯣꯏ ꯐꯨꯝꯖꯤꯜꯂꯗꯤ ꯃꯥꯗꯤ ꯁꯤꯕꯅꯦꯕ ꯄꯠꯂꯒ꯫ ꯑꯗꯨꯅ ꯇꯪꯈꯥꯏꯒꯨꯝꯕ ꯑꯃ ꯂꯩꯕꯥꯛꯇ ꯐꯨꯝꯕꯤꯕ, ꯐꯨꯝ ꯍꯥꯏꯗꯤ ꯂꯩꯕꯥꯛꯅ ꯀꯨꯞꯁꯟꯕꯤꯕ ꯍꯥꯏꯇꯥꯔꯦꯀꯣ꯫ ꯑꯗꯨꯒ ꯇꯪꯈꯥꯏ ꯑꯃꯗꯤ ꯃꯊꯛꯇ ꯂꯩꯍꯟꯕꯤꯕ ꯍꯥꯏꯇꯥꯔꯦ, ꯁꯤꯒꯤ ꯀꯩꯅꯣꯁꯤꯗ꯫ ꯑꯗꯨꯒ ꯈꯔꯕꯨꯗꯤ ꯀꯨꯏꯅ ꯆꯪꯕꯅꯤ ꯃꯣꯏꯁꯦ, ꯑꯗꯣ ꯈꯔꯗꯤ ꯉꯥꯏꯕꯤ ꯇꯥꯔꯦ꯫ ꯑꯗꯨꯒ ꯅꯣꯡꯃꯒꯤ ꯍꯥꯏꯗꯤ ꯅꯤꯅꯤ ꯃꯔꯛ ꯍꯨꯝꯅꯤ ꯃꯔꯛ ꯃꯥꯒꯤ ꯂꯩꯕꯥꯛꯁꯤ ꯏꯁꯤꯡꯒꯤ ꯅꯤꯟ ꯑꯃ ꯃꯥꯒꯤ ꯂꯩꯍꯟꯕꯤꯕ, ꯑꯗꯨꯃꯥꯏꯅ ꯂꯩꯍꯜꯂꯒ ꯇꯧꯔꯒꯗꯤ ꯑꯗꯨꯝ ꯇꯞ ꯇꯞꯅ ꯃꯥꯒꯤ ꯆꯣꯡꯈꯠꯂꯛꯀꯅꯤ꯫ ꯈꯔ ꯀꯨꯏꯅꯕꯨꯗꯤ ꯆꯪꯕꯅꯤ, ꯃꯌꯥꯝ ꯉꯥꯏꯕꯤꯕ ꯇꯥꯔꯦ꯫ ꯁꯤ ꯍꯧꯒꯠꯂꯛꯄꯗ ꯍꯥꯏꯇꯥꯔꯦꯀꯣ꯫ ꯑꯗꯨꯃꯥꯏꯅ ꯇꯧꯔꯒ ꯃꯌꯥꯝꯅ ꯏꯔꯩ ꯏꯆꯥꯁꯤꯡꯅ ꯑꯩꯈꯣꯏꯒꯤ ꯁꯥꯒꯣ ꯄꯥꯝ ꯑꯩꯈꯣꯏꯒꯤ ꯃꯔꯨꯗꯒꯤ ꯑꯗꯒꯤ ꯃꯃꯤꯠꯇꯒꯤ ꯁꯦꯝꯕꯁꯦ ꯁꯨꯃꯥꯏꯅ ꯑꯗꯨꯝ ꯌꯥꯕꯅꯤ꯫ ꯑꯗꯨꯅ ꯏꯔꯩ ꯏꯆꯥꯁꯤꯡꯁꯨ ꯀꯩ ꯍꯥꯏꯇꯥꯔꯦ, ꯁꯨꯃꯥꯏꯅ ꯁꯦꯝꯅꯤꯡꯉꯒꯗꯤ ꯑꯩꯅ ꯍꯥꯏꯔꯤꯕ ꯄ꯭ꯔꯣꯁꯦꯁꯁꯤꯗ ꯇꯧꯕ ꯀꯥꯟꯗ ꯑꯗꯨꯝ ꯑꯐꯕ ꯔꯤꯖꯜ ꯑꯗꯨꯝ ꯐꯪꯅꯤ꯫ ꯑꯗꯨꯅ ꯃꯌꯥꯝ ꯏꯔꯩ ꯏꯆꯥꯁꯤꯡ ꯁꯥꯒꯣ ꯄꯥꯝ ꯑꯗꯒꯤ ꯂꯩꯕꯨ ꯅꯨꯡꯁꯤꯔꯒ ꯊꯥꯕꯤꯔꯤꯕꯁꯤꯡꯅ ꯁꯨꯃꯥꯏꯅ ꯇꯧꯕꯤꯔꯒꯗꯤ ꯑꯗꯨꯝ ꯀꯥꯟꯅꯕꯅꯤ꯫ ꯑꯩꯒꯤꯁꯨ ꯁꯨꯃꯥꯏꯅ ꯇꯧꯔꯒ ꯑꯩꯒꯤ ꯆꯥꯔ ꯃꯌꯥꯝ ꯑꯃ ꯐꯪꯖꯔꯦ꯫ ꯑꯗꯨꯅ ꯃꯌꯥꯝ, thank you ꯃꯌꯥꯝ꯫